Channel sina tavi riba kwai pumna makpu ahan ba maktada ikai khumna bo chari ngasi sumau sagum mayam ge awa pothabada ngai hak tu ira basu mateng pangjaboina thengu tongba ding thau haiba wari amagi ahan ba saruk pu duna laksari wari si mayam puna muk taminarasi mamangai da paikho ko ba apang ba lukhrabi macha ma leirami mahak yamna pangi मीना हाइब खुदिंगमक महांगना सुम्बनी खली मागी मतवदु उरगा मीसिंगना मंगोंदा फागी तौबी मधु माना असेंगबनी असुम्बनी हाइना खली नोंगमदी लाइकाय अदुगी नुपी अमना तोरबोट अमा पुरदुना सटपदु मागा थेंगनरे माना मधु उरगा नुपी अदुदा हंगी मसिबु करी पोनो कदाइदगी पुरगलिबनो हंगलाबदा नुपी अदुना खली निपा असिबु तोरबोट असिबु खंगदबा जाला करिनो माना हंगलेबा सिबु खंदुना नुपी अदुना फागी तौरदुना हाइरखी होय बुंगो नाहक्ति मसि खंगद्रिबरो मासिनिने सामु मरुम हाइबदु आइना ngasi थबक चलुबदा लाइबक फबदगी मसि लमखांगदा थेंगनदुना पुरगलिबनी माना मखा ताना अमु हंगलखी सामु मरुम अदुना करि कानागदोरिबनो मधुना करी तौनगदोरिबनो हंगलक्लाबदा नुपी अदुना होय बुंगो सामु मरुमसि निंगथीना कना सोंदना मसि अमदा थमदुना सामुगी मरुमसिना मचा टुखाइरक्तुना मचा दुबु आइना योक्सरबदी नोंगमदी आइहाक सामु लोइबी नुपी सामु टोंबी हाइबदु ओइगदोरिबनी अदुना आइना सामु ममा उद्रिङाइदा खंद्रिङाइदा पुदुना लागलिबनी हाइरखी वादु तारगा पाइखो कौबनी पासिना सामुदु मरुम अनि सुना कोक्तब्रा आइसु सामु हाइबदु खंगनिंगी मागी मरुम अदु अनि सुना कोकप थोकलबदी आइसु मदु निंगथीना थमदुना मासा अदु तोंगबा यारबदी मदुगी मथक्ता तोंगदुना चनिंगी हाइरखी मागी वादु तारगा नुपी असिना नोकनिंगबा पोई अदुगा हाइरखी इबुंगो मसिदि तांगना थोकपा पोसकनी हेक्ट आतमना थीरबसु फंगदी अदुबु लाइबक फरबदी सामु मयामना कोक्सिलंबा मरुम मफम थोकलबदी मंगा तरासु थेंगनबा यावी हाइरखी वादु तारगा पाइखोना नुमित खुदिंग कोइसत चत्तुना सामु मरुम थीबा होरगले आसुमना महाक मतम खरा सामु मरुम थीरकपदा फंगद्रे माना मथवाई नुंगाइतना उखामगी मखोंगदा फमदुना वखल खलखी नुपी अदुना हाइरंबा मसिदि तराइना फंगबा नति लाइबक फबा मीना थेंगनगदबनी हाइबदु निंगसिंगलक्तुना महाक मराइबक थीरबा मिसकनी खंदुना उखादुदा फमदुना कपतुना लैख्रे मतमदुदा अचत अवोक मीसिंगना उरदुना हाइरखी पाइखो नंगबु करी तौरबगे करीगी कपतुना लैरिबनो हंगलक्लाबदा पाइखोना तादा खोय आइहागासी लाइबक फटबा मिसक अमनी आइना सामु मरुम अमतंग थीरकपसे कुइरबनी लाइबक फटबा मिसक ओइबना ngasi फावबा सामु मरुम थेंगनद्रे हाइरखी मागी वादु तारगा मिसिंगदुना खली माना हाइरिबसी कनागुमसिंगना मंगोंदा लंगनरबा ओइरगनी आसुम खंदुना थेमजनबी नोकनिंगबसु मखोइसिंगदु फावी मखोइना मागी मतौदा नोकनिंगबा खांगदुना हंगलखी सामु मरुम अदुना नंगना करी तौनगे खल्लिबनो पाइखोना खुमलखी सामु मरुम अदु फंगलबदी मरुम अदु निंगथीना थमजरगा मरुम अदु तुखाइरकपा मतमदा सामु मचा अदु आइना योक्सरगा चाउरबा मतमदा आइना मागी मथक्ता तोंगदुना लाइबा असिग निंगथौ मजाइबे मदु कोइगे तौबनी हौजिक आइना सामु मरुम अदु फंगदबा तारबदी आइना सामु टोंगदुना निंगथौगी मजाइबे मा कोइबा चटपा फंगलरोइ खंदुना कपलिबनी हाइरखी मागी वादु तारगा मीसिंग अदुना यामना नोकनिंगबा फावी अदुबु मागी ममांगदा नोकलुबा तारबदी माना सावरक्तुना मखोइना ngangnaribadu yararoi खंदुना मखोइ कनामता नोक्त्रे अदुगा अमना हाइरखी इबुगो सामु मरुम अदुदी ममा अदुना निंगथीना कोनबिद्रबदी मचा अदु पिसक पिंगना ओली हाइ अदुना नहांगना सामु मरुम अदु फंगलबसु ममाना कोंदबना मचा तुखाइरबसु नंगना
ꯇꯣꯡꯕ ꯌꯥꯔꯣꯏ ꯍꯥꯏꯔꯛꯈꯤ꯫ ꯅꯤꯄꯥꯗꯨꯒꯤ ꯋꯥꯗꯨ ꯇꯥꯔꯒ ꯄꯥꯏꯈꯣꯅ ꯍꯥꯏꯔꯛꯈꯤ, ꯇꯥꯗ, ꯁꯥꯃꯨ ꯃꯔꯨꯝ ꯑꯗꯨꯕꯨ ꯐꯪꯕꯨ ꯐꯪꯒꯗ꯭ꯔꯥ? ꯐꯪꯂꯕꯗꯤ ꯃꯆꯥ ꯑꯣꯟꯕ ꯃꯇꯝꯗ ꯄꯤꯛꯂꯕꯁꯨ ꯆꯥꯎꯔꯕꯁꯨ ꯁꯥꯃꯨ ꯃꯆꯥꯕꯨ ꯑꯣꯜꯂꯕꯗꯤ ꯑꯩꯒꯤꯗꯤ ꯑꯀꯥꯏꯕ ꯂꯩꯇꯦ ꯍꯥꯏꯔꯛꯈꯤ꯫ ꯃꯥꯒꯤ ꯋꯥꯗꯨ ꯇꯥꯔꯒ ꯅꯤꯄꯥꯗꯨꯅ ꯍꯥꯏꯔꯛꯈꯤ, ꯐꯔꯦ, ꯏꯅꯥꯎꯅꯕꯨ ꯄꯤꯛꯂꯕꯁꯨ ꯄꯥꯝꯃꯦ ꯍꯥꯏꯔꯕꯅꯤꯅ ꯁꯥꯃꯨ ꯃꯔꯨꯝ ꯑꯃ ꯏꯌꯥꯝꯕꯅ ꯄꯤꯔꯒꯦ, ꯅꯍꯥꯛ ꯀꯞꯄ ꯇꯣꯛꯂꯣ ꯍꯥꯏꯔꯛꯈꯤ꯫ ꯃꯥꯒꯤ ꯋꯥꯗꯨ ꯇꯥꯔꯒ ꯑꯄꯪ ꯄꯥꯏꯈꯣꯅ ꯍꯥꯏꯔꯛꯈꯤ, ꯏꯌꯥꯝꯕ, ꯁꯥꯃꯨ ꯃꯔꯨꯝ ꯑꯗꯨ ꯀꯗꯥꯏꯗ ꯂꯩꯕꯒꯦ? ꯑꯃꯠꯇ ꯅꯅꯥꯎꯗ ꯄꯤꯕꯤꯌꯨ ꯍꯥꯏꯖꯔꯛꯈꯤ꯫ ꯅꯤꯄꯥꯗꯨꯅ, ꯍꯦꯔꯥ, ꯉꯔꯥꯡꯗ ꯑꯩꯈꯣꯏꯒꯤ ꯅꯇꯩꯃ ꯑꯗꯨꯅ ꯁꯥꯃꯨ ꯃꯔꯨꯝ ꯑꯃ ꯊꯦꯡꯅꯩ ꯍꯥꯏ꯫ ꯃꯗꯨꯗ ꯅꯇꯩꯃ ꯑꯗꯨꯅ ꯀꯔꯤꯁꯨ ꯀꯥꯟꯅꯔꯣꯏꯗꯕ, ꯃꯆꯥ ꯑꯣꯜꯂꯕꯁꯨ ꯇꯣꯡꯕꯁꯨ ꯌꯥꯔꯣꯏꯗꯕꯅꯤ ꯈꯟꯗꯨꯅ ꯁꯥꯃꯨ ꯃꯔꯨꯝ ꯑꯗꯨ ꯈꯣꯡꯕꯥꯟꯗ ꯍꯨꯟꯗꯣꯛꯈ꯭ꯔꯦ ꯍꯥꯏꯅ ꯑꯩꯉꯣꯟꯗ ꯅꯇꯩꯃ ꯑꯗꯨꯅ ꯇꯝꯃꯤ꯫ ꯏꯅꯥꯎꯅ ꯁꯥꯃꯨ ꯃꯔꯨꯝ ꯄꯥꯝꯃꯤ ꯈꯪꯗꯕꯅ ꯑꯩꯁꯨ ꯀꯔꯤꯁꯨ ꯍꯥꯏꯗꯅ ꯂꯩꯍꯧꯔꯦ꯫ ꯃꯗꯨ ꯅꯇꯩꯃ ꯑꯗꯨꯗ ꯃꯐꯝ ꯀꯗꯥꯏꯗ ꯍꯨꯟꯗꯣꯛꯈꯤꯕꯅꯣ ꯍꯪꯂꯒ ꯅꯍꯥꯛꯅ ꯅꯇꯩꯃ ꯈꯪꯗ꯭ꯔꯤꯉꯩꯗ ꯄꯨꯗꯨꯅ ꯆꯠꯈ꯭ꯔꯣ ꯍꯥꯏꯔꯛꯈꯤ꯫ ꯅꯤꯄꯥꯗꯨꯒꯤ ꯋꯥꯗꯨ ꯇꯥꯔꯒ ꯑꯄꯪ ꯑꯗꯨ ꯌꯥꯝꯅ ꯍꯔꯥꯎꯗꯨꯅ ꯅꯤꯄꯥꯗꯨꯒꯤ ꯃꯅꯥꯛꯇ ꯆꯪꯁꯤꯜꯂꯛꯇꯨꯅ, ꯇꯥꯗ, ꯆꯠꯂꯁꯤ, ꯇꯥꯗꯅ ꯏꯇꯩꯃꯗ ꯃꯥꯅ ꯍꯨꯟꯗꯣꯛꯈꯤꯕꯗꯨ ꯀꯗꯥꯏꯗꯅꯣ ꯍꯪꯕꯤꯔꯒ ꯅꯅꯥꯎꯗ ꯇꯥꯛꯄꯤꯌꯨ ꯍꯥꯏꯔꯛꯈꯤ꯫ ꯑꯄꯪꯅ, ꯇꯥꯗ, ꯈꯔ ꯊꯨꯅ ꯆꯠꯂꯁꯤ, ꯏꯇꯩꯃꯅ ꯍꯨꯟꯗꯣꯛꯈꯤꯕ ꯁꯥꯃꯨ ꯃꯔꯨꯝ ꯑꯗꯨ ꯑꯈꯪꯕ ꯃꯤꯁꯤꯡꯅ ꯊꯦꯡꯅꯕ ꯊꯣꯛꯂꯕꯗꯤ ꯁꯣꯏꯗꯅ ꯄꯨꯗꯨꯅ ꯆꯠꯈ꯭ꯔꯒꯅꯤ ꯍꯥꯏꯔꯛꯈꯤ꯫ ꯃꯗꯨꯗ ꯅꯤꯄꯥꯁꯤꯅ, ꯍꯦꯔꯥ ꯏꯕꯣ, ꯅꯪꯇꯕꯨ ꯁꯥꯃꯨ ꯃꯔꯨꯝꯅ ꯇꯨꯈꯥꯏꯔꯛꯄ ꯃꯇꯝꯗ ꯁꯥꯃꯨ ꯃꯆꯥ ꯑꯗꯨ ꯆꯥꯎꯅꯕ ꯌꯣꯛꯂꯒ ꯇꯣꯡꯕ ꯌꯥꯏ ꯍꯥꯏꯕꯗꯨ ꯈꯪꯕꯒꯤ ꯋꯥꯅꯤ, ꯑꯩꯈꯣꯏ ꯀꯅꯥ ꯑꯃꯠꯇ ꯈꯪꯗ꯭ꯔꯤꯕ ꯇꯥꯗ꯭ꯔꯤꯕ ꯋꯥꯅꯤ ꯍꯥꯏꯔꯛꯈꯤ꯫ ꯅꯤꯄꯥꯗꯨꯒꯤ ꯋꯥꯗꯨ ꯇꯥꯔꯒ ꯑꯄꯪꯅ, ꯇꯥꯗ, ꯑꯩꯁꯨ ꯏꯃꯥ ꯁꯥꯃꯨ ꯃꯔꯨꯝ ꯄꯨꯈꯤꯕꯤ ꯑꯗꯨꯅ ꯍꯥꯏꯔꯝꯕꯗꯒꯤ ꯈꯪꯕꯅꯤ, ꯑꯗꯨꯅ ꯇꯥꯗꯅꯁꯨ ꯀꯅꯥ ꯑꯃꯒꯤ ꯃꯐꯝꯗ ꯈꯪꯍꯟꯕ ꯌꯥꯕ ꯋꯥꯐꯝ ꯅꯠꯇꯦ꯫ ꯃꯤ ꯃꯌꯥꯝ ꯑꯁꯤ ꯈꯪꯈ꯭ꯔꯕꯗꯤ ꯃꯈꯣꯏꯁꯨ ꯁꯥꯃꯨ ꯇꯣꯡꯗꯨꯅ ꯅꯤꯡꯊꯧꯒꯤ ꯃꯆꯥ ꯏꯕꯦꯝ ꯑꯗꯨ ꯀꯣꯏꯒꯦ ꯍꯥꯏꯔꯛꯀꯅꯤ꯫ ꯃꯔꯝ ꯑꯁꯤꯅ ꯇꯥꯗꯅ ꯀꯅꯥ ꯈꯪꯍꯟꯕꯤꯒꯅꯨ ꯍꯥꯏꯔꯛꯈꯤ꯫ ꯑꯄꯪꯒꯤ ꯋꯥꯗꯨ ꯇꯥꯔꯒ ꯅꯤꯄꯥ ꯑꯁꯤ ꯌꯥꯝꯅ ꯅꯣꯛꯅꯤꯡꯉꯤ꯫ ꯑꯗꯨꯕꯨ ꯅꯤꯄꯥ ꯑꯁꯤꯅ ꯃꯉꯣꯟꯗ ꯅꯣꯛꯅꯕꯅꯤ ꯈꯟꯗꯨꯅ, ꯃꯥꯅ ꯉꯥꯡꯅꯕ ꯌꯥꯔꯔꯣꯏ ꯈꯟꯗꯨꯅ ꯅꯣꯛꯅꯤꯡꯕꯗꯨ ꯈꯥꯡꯗꯨꯅ, ꯍꯦꯔꯥ ꯏꯕꯨꯡꯉꯣ, ꯃꯗꯨꯕꯨ ꯃꯤꯗ ꯄꯥꯡꯇꯥꯛ ꯇꯥꯛꯊꯣꯛꯄ ꯌꯥꯕ ꯋꯥꯔꯥ? ꯑꯗꯨꯛ ꯂꯨꯕ ꯃꯤꯅ ꯈꯪꯗꯕ ꯋꯥꯐꯝ ꯑꯗꯨꯕꯨ ꯍꯥꯏꯔꯛꯈꯤ꯫ ꯑꯄꯪꯅ, ꯇꯥꯗ, ꯅꯍꯥꯛꯇꯅꯤ ꯅꯅꯥꯎ ꯑꯩꯕꯨ ꯅꯨꯡꯁꯤꯕꯤꯕ, ꯑꯇꯩ ꯑꯇꯣꯞꯄꯁꯤꯡꯗꯤ ꯑꯩꯅ ꯉꯥꯡꯕ ꯇꯥꯔꯒ ꯄꯪꯅꯣꯛꯇ ꯅꯣꯛꯇꯨꯅ ꯋꯥꯍꯪ ꯃꯈꯜ ꯃꯈꯜ ꯍꯪꯂꯛꯏ꯫ ꯅꯅꯥꯎꯗꯤ ꯃꯈꯣꯏꯒꯤ ꯋꯥꯍꯪꯁꯤꯡ ꯑꯗꯨꯒꯤ ꯄꯥꯎꯈꯨꯝ ꯄꯤꯕ ꯉꯝꯗ꯭ꯔꯕ ꯋꯥꯅꯤ ꯍꯥꯏꯔꯛꯈꯤ꯫ ꯅꯤꯄꯥꯗꯨꯅ, ꯏꯅꯥꯎꯗ ꯃꯈꯣꯏꯅ ꯍꯪꯂꯤꯕ ꯋꯥꯍꯪ ꯑꯗꯨꯕꯨ ꯀꯔꯤ ꯀꯔꯤ ꯋꯥꯍꯪꯅꯣ? ꯏꯌꯥꯝꯕꯁꯨ ꯈꯔ ꯇꯥꯅꯤꯡꯉꯤ, ꯅꯪꯅ ꯀꯔꯝꯅ ꯄꯥꯎꯈꯨꯝ ꯄꯤꯕꯒꯦ ꯍꯪꯂꯛꯈꯤ꯫ ꯑꯄꯪꯅ, ꯏꯌꯥꯝꯕ, ꯃꯈꯣꯏꯅ, ꯑꯄꯪ, ꯌꯦꯟꯕꯤꯒ ꯌꯦꯔꯨꯝꯒ ꯀꯅꯥꯅ ꯑꯍꯟꯅꯣ ꯍꯥꯏ꯫ ꯑꯩꯅ ꯃꯄꯤꯅ ꯑꯍꯟꯅꯤ ꯍꯥꯏ꯫ ꯃꯈꯣꯏꯅ ꯑꯀꯥꯁꯇ ꯅꯣꯡꯄꯥꯛ ꯃꯌꯥꯝ ꯄꯥꯏꯔꯤꯕꯁꯤ ꯀꯅꯥꯅ ꯄꯥꯏꯍꯜꯂꯤꯕꯅꯣ ꯍꯪꯉꯤ꯫ ꯑꯩꯅ ꯅꯨꯡꯁꯤꯠꯅ ꯄꯥꯏꯍꯟꯕꯅꯤ ꯈꯨꯝꯃꯤ꯫ ꯃꯈꯣꯏꯅ ꯅꯣꯡꯄꯥꯛ ꯑꯁꯤ ꯇꯥꯔꯛꯄ ꯃꯇꯝꯗ ꯃꯇꯨꯝ ꯃꯄꯥꯛ ꯑꯣꯏꯅ ꯇꯥꯔꯛꯇ꯭ꯔꯤꯕ ꯑꯁꯤ ꯀꯔꯤꯒꯤꯅꯣ ꯍꯪꯉꯤ꯫ ꯑꯩꯅ ꯅꯨꯡꯁꯤꯠ ꯑꯗꯨꯅ ꯍꯨꯝꯕꯗꯨꯗ ꯃꯈꯣꯏ ꯃꯇꯨꯝ ꯑꯣꯏꯅ ꯇꯥꯔꯛꯄ ꯉꯝꯗ꯭ꯔꯤꯕꯅꯤ ꯈꯨꯝꯃꯤ꯫ ꯃꯈꯣꯏꯅ ꯑꯃꯨꯛ, ꯅꯪꯅ ꯅꯨꯡꯁꯤꯠꯅ ꯍꯨꯝꯗꯨꯅ ꯅꯣꯡꯄꯥꯛꯁꯤꯡꯕꯨ ꯄꯨꯏ ꯍꯥꯏꯔꯒ ꯃꯈꯣꯏꯅ ꯇꯥꯔꯛꯄ ꯃꯇꯝꯗ ꯅꯨꯃꯤꯠ ꯊꯥ ꯊꯋꯥꯟꯃꯤꯆꯥꯛꯁꯤꯡ ꯑꯁꯤ ꯇꯥꯔꯛꯇ꯭ꯔꯤꯕ ꯀꯔꯤꯒꯤꯅೋ ꯍꯥꯏꯅ ꯑꯃꯨꯛ ꯍꯪꯕꯤꯔꯦ꯫ ꯃꯗꯨꯗ ꯑꯩꯅ ꯃꯈꯣꯏꯗꯤ ꯅꯨꯡꯁꯤꯠꯅ ꯌꯧꯗꯕ ꯃꯐꯝꯗ ꯂꯩꯕꯅꯅꯤ ꯈꯨꯝꯃꯤ꯫ ꯃꯗꯨꯗ ꯃꯈꯣꯏꯅ ꯆꯨꯝꯃꯤ ꯂꯥꯜꯂꯤ ꯍꯥꯏꯗꯅ ꯇꯨꯃꯤꯟꯅ ꯑꯩꯕꯨ ꯌꯦꯡꯗꯨꯅ ꯂꯩꯔꯤꯕꯗꯨ ꯀꯔꯤꯒꯤꯅꯣ ꯇꯥꯗ? ꯑꯩꯅ ꯈꯨꯝꯂꯤꯕꯗꯨ ꯁꯣꯏꯕ꯭ꯔꯥ ꯍꯪꯂꯦ꯫ ꯅꯤꯄꯥꯗꯨꯅ, ꯑꯉꯛꯄꯅꯤ, ꯏꯁꯣꯔ ꯅꯪꯒꯤ ꯈꯨꯠꯁꯦꯝꯁꯦ, ꯑꯁꯨꯛ ꯂꯨꯈ꯭ꯔꯕ ꯋꯥꯍꯪꯁꯤꯡ ꯑꯁꯤꯕꯨ ꯑꯩꯈꯣꯏꯅ ꯑꯄꯪꯕꯅꯤ ꯍꯥꯏꯔꯤꯕ ꯃꯍꯥꯛꯅ ꯃꯇꯧ ꯀꯔꯝꯅ ꯈꯪꯗꯨꯅ ꯄꯥꯎꯈꯨꯝ ꯄꯤꯔꯤꯕꯅꯣ ꯈꯟꯗꯨꯅ ꯑꯄꯪ ꯑꯗꯨꯗ ꯃꯨꯟꯅ ꯌꯦꯡꯗꯨꯅ ꯂꯩꯔꯦ꯫ ꯑꯗꯨꯒ ꯃꯥꯅ, ꯅꯪꯗꯤ ꯃꯇꯧ ꯀꯔꯝꯅ ꯅꯪꯒꯤ ꯋꯥꯈꯜꯅ ꯄꯥꯎꯈꯨꯝ ꯄꯤꯈ꯭ꯔꯤꯕꯅꯣ ꯍꯪꯂꯛꯈꯤ꯫ ꯑꯄꯪꯅ, ꯇꯥꯗ, ꯑꯩꯍꯥꯛ ꯀꯔꯤ ꯑꯃꯠꯇ ꯈꯪꯗꯦ, ꯈꯨꯗꯛ ꯑꯗꯨꯗ ꯏꯁꯥꯗ ꯍꯥꯏꯅꯤꯡꯕ ꯉꯥꯡꯅꯤꯡꯕ ꯑꯃ ꯍꯦꯛꯇ ꯄꯣꯛꯏ, ꯃꯐꯝ ꯈꯪꯗꯅ ꯍꯦꯛꯇ ꯍꯥꯏꯗꯣꯛꯈꯤ꯫ ꯃꯥꯒꯤ ꯋꯥꯗꯨ ꯇꯥꯔꯒ ꯅꯤꯄꯥꯁꯤꯅ, ꯃꯍꯥꯛ ꯑꯁꯤ ꯑꯩꯈꯣই ꯃꯌꯥꯝꯅ ꯑꯄꯪꯕꯅꯤ ꯈꯟꯗꯨꯅ ꯑꯄꯪ ꯑꯄꯪ ꯍꯥꯏꯅ ꯀꯧꯅꯔꯤꯕ ꯑꯁꯤ ꯃꯍꯥꯛ ꯀꯅꯥꯒꯨꯝꯕ ꯂꯥꯏ ꯑꯃꯒꯤ ꯊꯧꯖꯥꯜ ꯐꯪꯕ ꯃꯤꯁꯛ ꯑꯃ ꯑꯣꯏꯔꯒꯅꯤ꯫
aduna mana hairiba torbot adubu nupi aduna shamu marumni haina laknarambadagi mana singba shamu marumni khanduna torbot pu shamu marumni haina thiribani phare aihaksu mana ningliba si piduna mahak kari torpage haibadu yenglage khanduna mahaki nupi aduna pomle shaba yararoi khanduna torbot ama phongbanda hundokhiba adugi mafam takladuna apangbu thajankhre apangna tada mi kana amata khangan biganu nanau madu thiraga phanglabadi tadagi nakta amuk lakshararoi aiha yum yaunaba chatkhage hairaga mahak phata haudi hunthokpam khongbana aduda shamu marum thirakle torbot adudi pumladuna khongbanda hunthakibada kaiduna taduna leire mana mafam aduda sangshilakpada apu masa saba utinamana torbot apumba akaiba adugi manaktagi tit tit khongladuna heksien thorakhi madu uraga apangna yanglakpada torbot adu tangkhai tana taduna leibu ui manaktagi utinama khongduna sen thorakpa adu uraga apangna masidi masa oledana aina khara thuna laklambagi masa asi uba phanglibani natrabadi uramloi khanduna mahak shamu masa chakhigadore khanduna utin phanaba tanaragle mahangna yamna wana honaduna utin adubu phare aduga hairakhi nangna karigino sienge tawribadi aina nangna tukhairamliba shamu marumasi ningthina thambide khanduna nangna shawbadagi aibu ubada selibo oire nahak shawraganu nangbu aina ningthina yoktuna shawraba kanda nangina thakta tonglaga ningthaugi majaibe maginakta satminagadoribani hayeng nabe ma laglaba kanda nangbu nabe ma aduna luna tawbigadoribani haiduna utin adu pharaga mahak asum lakle utin aduna magi makutta sikle maduda apang aduna mana engonda shauduna sikli basi aina mabu matam sana mabu onkhiba marum adubu konkhide khanduna engonda shauri bani khanduna apang na hairakhi haujiktin hak shauraganu aina nangbu phangnaba thirakpa kuirabani adubu asumna tho haibadagi nangbu olhalakpa shamu marumadu thengnadabadagi nahangna onthorpada thengnakhide haiduna nangna aibu shauribadu shauraganu haiduna utinnaduda wari sari numidang adu utinadu mana thumuk amada opsinduna thamle mahangna shamudi lafu sai khanduna lafu pambiya mayanduna makang makak kaglaga utin thamliba thumuk adugi manungda hapsele mana hairami he shamu macha shamu kobana koidi lafu chaba yamna pami hai aduna aina nangna chana bani haiduna lafu makak khara nangbu uptuna thamliba thumuki manungda hapirabani nangna ngasi ahinga sida masi loina ba sathu nong hek ngan baga achauba lafu pambi yanduna nangi sana ba wat haloi hairakhi numidang adu apang adu yamna haraure nonga labada mahangna thumuk manungda makut thingjinduna shamu macha haujikti nongale aikhoi ani ngarange ariba sing khaidoklurasi asum hairaga makhong hamba lamhang amada puduna chali mana mafam yenglakpada phut ani makhai mukpakpa atongba mafam ama leibu ui apang na khali uriba atongba sida phamlaga phairage khanduna atongba duda phamtharaga mahak makhong hamba horakle mahakna makhong hamna hairakhi shamu macha nangsu nasa singdokadaba singdok hauro aidi haure hairakhi mana phamtharaga thengu achauba layoiraba amagi mathakta mathi asabadu phaitharakpa horakpada thengu adu khara lengba horakhi maduda utin adu makhutagi nanthokutuna laimai thakta tabadagi narakta changkhre madamaduda thengu adu chatpa horakle magi manangan adu phut ani makhai muk pai mana apangbu mathakta puraga mangak thindoktuna chatpa horakpada apangna khali aigi shamu macha aduna khutagi nanthokutuna laimaida takhibadagi aina khong hamleiba mafam asi karino ama onduna mangak thindoktuna chatpa horakle masi oiba tare shamu hairibadu aigi shamu macha adu kayada thuna chawkhrabano
ꯃꯍꯥꯛꯇꯤ ꯑꯩꯅ ꯈꯣꯡ ꯍꯥꯝꯕ ꯉꯥꯏꯗꯨꯅ ꯂꯩꯔꯤꯕ ꯑꯣꯏꯔꯦ꯫ ꯁꯥꯃꯨ ꯍꯥꯏꯕꯁꯤꯗꯤ ꯃꯉꯛꯁꯨ ꯐꯅ ꯌꯥꯝꯅ ꯁꯥꯡꯕ ꯑꯣꯏꯔꯦ꯫ ꯀꯌꯥꯗ ꯁꯤꯡꯈ꯭ꯔꯕ ꯁꯥꯃꯨ ꯃꯆꯥꯅꯣ꯫ ꯆꯠꯂꯨ ꯆꯠꯂꯨ, ꯐꯅ ꯑꯗꯨꯝ ꯅꯨꯡꯉꯥꯏꯔꯤꯌꯦ꯫ ꯃꯁꯤ ꯑꯣꯏꯕ ꯇꯥꯔꯦ ꯁꯥꯃꯨ ꯇꯣꯡꯗꯨꯅ ꯆꯠꯄ ꯍꯥꯏꯕꯁꯤ꯫ ꯑꯗꯨꯕꯨ ꯑꯩꯒꯤ ꯁꯥꯃꯨ ꯑꯁꯤꯗꯤ ꯀꯟꯅ ꯆꯠꯄ ꯉꯝꯗ꯭ꯔꯕ꯭ꯔꯥ ꯀꯔꯤꯅꯣ? ꯃꯤꯒꯤ ꯁꯥꯃꯨꯗꯤ ꯌꯥꯡꯅ ꯆꯠꯇꯨꯅ ꯂꯥꯟ ꯐꯥꯎꯕ ꯁꯣꯛꯅꯩ ꯍꯥꯏꯕ ꯇꯥꯏ꯫ ꯑꯗꯨꯒ ꯑꯩꯒꯤ ꯁꯥꯃꯨ ꯑꯁꯤꯅ ꯃꯕꯨꯛ ꯊꯟꯗꯗꯨꯅ ꯇꯧꯔꯤꯕ꯭ꯔꯥ, ꯀꯟꯅ ꯆꯠꯄ ꯉꯝꯗꯦ ꯍꯥꯏꯔꯛꯈꯤ꯫ ꯑꯩꯅ ꯋꯥꯅ ꯊꯤꯖꯗꯨꯅ ꯅꯪꯕꯨ ꯐꯪꯖꯕꯅꯤ, ꯑꯗꯨꯒ ꯅꯪꯗꯤ ꯀꯟꯅ ꯆꯠꯄ ꯉꯝꯗ꯭ꯔꯤꯕ? ꯑꯗꯨꯕꯨ ꯉꯔꯥꯡ ꯑꯩꯅ ꯄꯤꯖꯕ ꯂꯐꯨ ꯑꯗꯨ ꯆꯥꯕꯗ ꯅꯕꯨꯛ ꯊꯟꯗꯕꯗꯒꯤ ꯅꯍꯥꯛ ꯅꯥꯄꯥꯡꯒꯟ ꯁꯣꯟꯊꯗꯨꯅ ꯀꯟꯅ ꯆꯠꯄ ꯉꯝꯗ꯭ꯔꯤꯕ꯭ꯔꯥ? ꯅꯪꯅ ꯀꯜꯂꯛꯇꯨꯅ ꯀꯟꯅ ꯆꯦꯜꯂꯕꯗꯤ ꯑꯩꯗꯤ ꯅꯨꯡꯉꯥꯏꯈ꯭ꯔꯒꯅꯤꯗ ꯍꯥꯏꯔꯛꯈꯤ꯫ ꯊꯦꯡꯒꯨ ꯂꯥꯕꯗꯨ ꯂꯝꯗꯨꯕꯨ ꯀꯣꯟꯕ ꯂꯥꯏꯅꯤ꯫ ꯑꯗꯨꯕꯨ ꯃꯥꯅ ꯊꯦꯡꯒꯨ ꯑꯣꯏꯅ ꯂꯪꯉꯣꯟꯗꯨꯅ ꯂꯩꯔꯤꯉꯩꯗ ꯑꯄꯪꯅ ꯂꯩꯄꯨꯡꯅꯤ ꯈꯟꯗꯨꯅ ꯃꯊꯛꯇ ꯀꯥꯈꯠꯇꯨꯅ ꯃꯊꯤ ꯐꯥꯏꯖꯟꯕꯗ ꯃꯥꯒꯤ ꯃꯁꯥꯗꯨ ꯑꯄꯪꯒꯤ ꯊꯤꯅ ꯄꯨꯝꯆꯥꯏ ꯆꯥꯏꯔꯦ꯫ ꯃꯍꯥꯛ ꯑꯁꯥꯎꯕ ꯂꯩꯈꯤꯗ꯭ꯔꯦ꯫ ꯊꯦꯡꯒꯨꯅ ꯃꯥꯅ ꯆꯠꯂꯨ ꯍꯥꯏꯕ ꯃꯐꯝꯗ ꯑꯁꯨꯝ ꯂꯥꯛꯄꯅ ꯂꯝꯕꯤ ꯑꯗꯨꯗ ꯂꯩꯁꯥꯕꯤ ꯈꯔ ꯂꯥꯛꯂꯝꯃꯤ꯫ ꯅꯤꯄꯥ ꯑꯃꯅ ꯐꯝꯅ ꯐꯝꯅ ꯆꯠꯂꯤꯕꯗꯨ ꯎꯔꯒ ꯂꯩꯁꯥꯕꯤꯁꯤꯡ ꯑꯗꯨꯅ ꯉꯥꯡꯅꯔꯛꯈꯤ꯫ ꯑꯥꯗ ꯑꯔꯥꯞꯄꯗ ꯎꯔꯤꯕ ꯅꯤꯄꯥ ꯑꯃ ꯐꯝꯅ ꯐꯝꯅ ꯑꯩꯈꯣꯏꯒꯤ ꯏꯅꯥꯛꯇ ꯑꯁꯨꯝ ꯅꯛꯁꯤꯜꯂꯛꯂꯤ꯫ ꯃꯍꯥꯛ ꯑꯁꯤꯕꯨ ꯃꯍꯩ ꯌꯥꯝꯅ ꯍꯩꯕ, ꯐꯝꯅ ꯐꯝꯅ ꯆꯠꯄ ꯉꯝꯕ ꯃꯤ ꯑꯣꯏꯔꯕ꯭ꯔꯥ? ꯑꯃꯨꯛꯇꯕꯨ ꯉꯥꯏꯗꯨꯅ ꯌꯦꯡꯈꯤꯁꯤ ꯍꯥꯏꯅꯔꯦ꯫ ꯃꯈꯣꯏ ꯂꯩꯁꯥꯕꯤꯁꯤꯡ ꯑꯗꯨꯅ ꯂꯦꯞꯂꯗꯨꯅ ꯃꯥꯕꯨ ꯂꯥꯛꯄ ꯉꯥꯏꯗꯨꯅ ꯂꯩꯔꯦ꯫ ꯅꯤꯄꯥ ꯑꯁꯤꯅ ꯂꯩꯁꯥꯕꯤꯁꯤꯡ ꯑꯗꯨꯅ ꯂꯩꯔꯤꯕ ꯃꯐꯝ ꯑꯗꯨꯗ ꯊꯦꯡꯒꯨ ꯑꯗꯨꯗ ꯆꯪꯁꯤꯜꯂꯨ ꯍꯥꯏꯔꯦ꯫ ꯊꯦꯡꯒꯨ ꯑꯗꯨꯅ ꯃꯁꯥ ꯄꯨꯝꯅꯃꯛ ꯑꯉꯥꯡꯕꯅ ꯄꯨꯝꯇꯩ ꯇꯩꯔꯗꯨꯅ ꯂꯩꯁꯥꯕꯤꯁꯤꯡꯒꯤ ꯃꯅꯥꯛ ꯌꯧꯁꯤꯜꯂꯛꯂꯦ꯫ ꯂꯩꯁꯥꯕꯤꯁꯤꯡ ꯑꯗꯨꯅ ꯉꯛꯂꯒ ꯍꯪꯂꯛꯈꯤ, ꯍꯣ ꯇꯥꯗ, ꯐꯝꯅ ꯐꯝꯅ ꯆꯠꯄ ꯉꯝꯕ ꯅꯍꯥꯛꯄꯨ ꯀꯗꯥꯏ ꯇꯥꯅ ꯆꯠꯄꯤꯒꯗꯧꯔꯤꯕꯅꯣ? ꯃꯤꯡꯅ ꯀꯔꯤ ꯀꯧꯕꯤꯕꯒꯦ ꯍꯪꯂꯛꯈꯤ꯫ ꯋꯥꯗꯨ ꯇꯥꯔꯒ ꯑꯄꯪꯅ ꯃꯃꯣꯟ ꯅꯨꯡꯉꯥꯏꯅ ꯈꯜꯂꯤ꯫ ꯅꯍꯥꯟ ꯃꯈꯩꯗꯤ ꯑꯁꯨꯝꯅ ꯂꯩꯁꯥꯕꯤꯁꯤꯡꯅ ꯅꯤꯡꯊꯤꯅ ꯅꯨꯡꯁꯤꯅ ꯑꯃꯨꯛꯇ ꯀꯧꯕꯤꯗ꯭ꯔꯤꯕꯅꯤ꯫ ꯉꯁꯤꯗꯤ ꯑꯩꯅ ꯁꯥꯃꯨ ꯇꯣꯡꯗꯨꯅ ꯆꯠꯄ ꯎꯕꯁꯤꯗ ꯃꯈꯣꯏ ꯀꯜꯂꯛꯇꯨꯅ ꯑꯩꯕꯨ ꯅꯨꯡꯁꯤꯅ ꯀꯧꯕ ꯍꯧꯔꯛꯂꯦ ꯈꯟꯗꯨꯅ ꯑꯁꯨꯝꯅ ꯅꯣꯛꯐꯦꯠ ꯇꯧꯔꯒ ꯍꯥꯏꯔꯛꯈꯤ꯫ ꯍꯣꯏ ꯏꯕꯦꯝꯃ ꯈꯣꯏ, ꯑꯩꯒꯤ ꯏꯃꯤꯡꯗꯤ ꯄꯨꯝꯇꯩ ꯄꯨꯝꯆꯥꯏ ꯍꯥꯏꯅ ꯀꯧꯏ꯫ ꯑꯩꯅ ꯆꯠꯂꯤꯕ ꯑꯁꯤꯅ ꯑꯩꯍꯥꯛ ꯅꯤꯡꯊꯧꯒꯤ ꯃꯆꯥ ꯏꯕꯦꯝꯃ ꯑꯗꯨꯅ ꯂꯩꯔꯤꯕ ꯃꯐꯝ ꯑꯗꯨ ꯇꯥꯅ ꯆꯠꯀꯦ ꯇꯧꯕꯅꯤ꯫ ꯃꯍꯥꯛ ꯎꯅꯔꯒ ꯃꯥꯕꯨ ꯑꯩꯒꯤ ꯔꯥꯅꯤ ꯑꯣꯏꯌꯨ ꯍꯥꯏꯒꯦ ꯇꯧꯕꯅꯤ ꯍꯥꯏꯔꯛꯈꯤ꯫ ꯃꯥꯒꯤ ꯋꯥꯗꯨ ꯇꯥꯔꯒ ꯂꯩꯁꯥꯕꯤꯁꯤꯡ ꯑꯗꯨꯅ ꯑꯃꯨꯛ ꯍꯪꯂꯛꯈꯤ, ꯇꯥꯗꯒꯤ ꯃꯤꯡ ꯑꯁꯤꯕꯨ ꯀꯅꯥꯅ ꯊꯣꯜꯂꯤꯕꯅꯣ? ꯃꯅꯨꯡꯗ ꯑꯥꯔꯊ ꯂꯩꯔꯝꯒꯗꯕ ꯃꯥꯜꯂꯤ ꯍꯥꯏꯔꯛꯈꯤ꯫ ꯑꯄꯪꯅ, ꯏꯕꯦꯝꯃ ꯈꯣꯏ, ꯉꯁꯤ ꯑꯁꯤ ꯑꯩꯅ ꯑꯩꯒꯤ ꯁꯥꯃꯨ ꯃꯆꯥ ꯑꯃꯒ ꯂꯣꯏꯅꯅ ꯑꯩꯈꯣꯏ ꯑꯅꯤ ꯑꯔꯤꯕ ꯈꯥꯏꯗꯣꯛꯄ ꯂꯝꯍꯥꯡꯗ ꯆꯠꯂꯝꯃꯤ꯫ ꯑꯩꯅ ꯑꯇꯣꯡꯕ ꯂꯩꯄꯨꯡ ꯑꯃꯒꯤ ꯃꯊꯛꯇ ꯇꯣꯡꯂꯒ ꯑꯔꯤꯕ ꯈꯥꯏꯗꯣꯛꯇꯨꯅ ꯂꯩꯕ ꯑꯗꯨꯗ ꯑꯩꯒꯤ ꯁꯥꯃꯨ ꯃꯆꯥ ꯑꯗꯨꯁꯨ ꯑꯔꯤꯕ ꯈꯥꯏꯗꯣꯛꯆꯔꯣ ꯍꯥꯏꯗꯨꯅ ꯊꯝꯕꯗ ꯉꯥꯏꯍꯥꯛ ꯂꯩꯔꯒ ꯁꯥꯃꯨ ꯃꯆꯥꯗꯨ ꯃꯥꯡꯊꯣꯛꯈ꯭ꯔꯦ꯫ ꯑꯗꯨꯒ ꯑꯩꯅ ꯇꯣꯡꯗꯨꯅ ꯆꯠꯂꯤꯕ ꯑꯁꯤ ꯃꯁꯥ ꯄꯨꯝꯅꯃꯛ ꯄꯨꯝꯇꯩ ꯇꯩꯗꯨꯅ ꯄꯨꯝꯆꯥꯏ ꯆꯥꯏꯗꯨꯅ ꯆꯠꯃꯤꯟꯅꯔꯤꯕ ꯑꯁꯤꯅꯤ꯫ ꯑꯩꯅ ꯏꯁꯤꯡ ꯂꯩꯕ ꯃꯐꯝꯗ ꯃꯥꯕꯨ ꯆꯥꯝꯊꯣꯛꯄꯤꯔꯒ ꯑꯩꯍꯥꯛ ꯅꯤꯡꯊꯧꯒꯤ ꯃꯆꯥꯅꯨꯄꯤꯅ ꯂꯩꯕ ꯃꯐꯝ ꯑꯗꯨ ꯇꯥꯅ ꯆꯠꯆꯒꯦ ꯇꯧꯔꯤꯕꯅꯤ꯫ ꯃꯥꯒꯤ ꯋꯥꯗꯨ ꯇꯥꯔꯒ ꯂꯩꯁꯥꯕꯤꯁꯤꯡ ꯑꯗꯨꯅ, ꯇꯥꯗ, ꯑꯔꯥꯞꯄꯗ ꯅꯤꯡꯊꯧꯒꯤ ꯃꯆꯥꯅꯨꯄꯤ ꯑꯃꯨꯛ ꯊꯤꯕꯤꯔꯨꯗ꯭ꯔꯕꯁꯨ ꯑꯩꯈꯣꯏꯒꯤ ꯏꯇꯥ ꯏꯕꯦꯝꯃ ꯑꯁꯤꯕꯨ ꯄꯥꯝꯕꯤꯗꯕ꯭ꯔꯥ? ꯏꯇꯥ ꯏꯕꯦꯝꯃ ꯑꯁꯤꯗꯤ ꯃꯊꯟꯇ ꯄꯣꯛꯄꯤꯅꯤ꯫ ꯃꯥꯕꯨ ꯄꯣꯛꯄ ꯄꯥꯕꯨꯡꯁꯨ ꯂꯩꯇ꯭ꯔꯦ꯫ ꯏꯃꯥ ꯑꯗꯨꯒ ꯃꯈꯣꯏ ꯑꯅꯤꯗ ꯅꯨꯡꯉꯥꯏꯅ ꯂꯩꯔꯤꯕꯅꯤ꯫ ꯃꯥꯕꯨ ꯂꯧꯕꯤꯔꯕꯗꯤ ꯇꯥꯗꯗꯤ ꯅꯨꯡꯉꯥꯏꯅ ꯂꯩꯒꯗꯧꯔꯤꯕꯅꯤ꯫ ꯇꯥꯗꯅ ꯅꯤꯡꯊꯧꯒꯤ ꯃꯆꯥꯅꯨꯄꯤ ꯂꯧꯔꯕꯗꯤ ꯇꯥꯗꯅ ꯅꯤꯡꯊꯧꯗ ꯑꯃꯨꯛ ꯈꯨꯔꯨꯝ, ꯃꯕꯨꯡꯁꯤꯡꯗ ꯑꯃꯨꯛ ꯈꯨꯔꯨꯝ, ꯑꯣꯟꯊꯣꯛꯅ ꯋꯥꯒꯗꯧꯔꯤꯕꯅꯤ꯫ ꯏꯇꯥ ꯑꯁꯤꯕꯨ ꯂꯧꯖꯔꯕꯗꯤ ꯇꯥꯗꯅ ꯈꯨꯔꯨꯝꯒꯗꯧꯕ ꯃꯤꯁꯨ ꯑꯃꯠꯇ ꯂꯩꯇ꯭ꯔꯦ ꯍꯥꯏꯔꯛꯈꯤ꯫ ꯃꯗꯨꯗ ꯑꯄꯪꯅ ꯑꯃꯨꯛ ꯍꯥꯏꯔꯛꯈꯤ, ꯏꯕꯦꯝꯃ ꯈꯣꯏ, ꯅꯈꯣꯏ ꯃꯌꯥꯝꯅ ꯍꯥꯏꯔꯤꯕꯁꯤꯕꯨ ꯅꯤꯡꯊꯧꯒꯤ ꯃꯆꯥ ꯂꯧꯔꯕꯗꯤ ꯋꯥꯏ ꯍꯥꯏꯔꯤꯕꯁꯤꯕꯨ ꯆꯨꯝꯂꯕ ꯖꯥꯠꯂꯥ ꯍꯪꯂꯛꯈꯤ꯫ ꯋꯥꯗꯨ ꯇꯥꯔꯒ ꯂꯩꯁꯥꯕꯤꯁꯤꯡꯅ ꯑꯆꯨꯝꯕ ꯉꯥꯛꯇꯅꯤ ꯑꯩꯈꯣꯏꯅ ꯍꯥꯏꯔꯤꯕꯁꯤ꯫ ꯅꯤꯡꯊꯧꯒꯤ ꯃꯆꯥꯕꯨ ꯂꯧꯔꯨꯔꯕꯗꯤ ꯂꯩꯕꯥꯛ ꯂꯩꯕꯥꯛꯇ ꯂꯥꯟ ꯆꯠꯂꯨ ꯍꯥꯏꯅ ꯅꯤꯡꯊꯧ ꯑꯗꯨꯅ ꯍꯥꯏꯔꯛꯀꯗꯧꯔꯤꯕꯅꯤ꯫ ꯂꯥꯏꯕꯛ ꯊꯤꯗꯨꯅ ꯇꯥꯗ ꯀꯣꯛ ꯁꯤꯗꯣꯛꯈꯤꯕ ꯊꯣꯛꯂꯕꯗꯤ ꯅꯆꯟꯑꯣꯏꯕꯤ ꯑꯩꯈꯣꯏ ꯊꯃꯣꯏ ꯑꯁꯤ ꯌꯥꯝꯅ ꯅꯨꯡꯉꯥꯏꯖꯍꯧꯔꯔꯣꯏ꯫ ꯑꯗꯨꯅ ꯇꯥꯗꯅ ꯏꯇꯥ ꯑꯁꯤꯕꯨ ꯄꯥꯝꯕꯤꯗ꯭ꯔꯕꯁꯨ ꯑꯩꯈꯣꯏ ꯃꯌꯥꯝꯒꯤ ꯃꯔꯛꯇꯒꯤ ꯑꯄꯥꯝꯕ ꯑꯃ ꯈꯟꯕꯤꯌꯨ ꯍꯥꯏꯔꯛꯈꯤ꯫ ꯃꯈꯣꯏꯒꯤ ꯋꯥꯗꯨ ꯇꯥꯔꯒ ꯑꯄꯪꯅ
ꯅꯣꯛꯐꯦꯠ ꯇꯧꯔꯗꯨꯅ ꯍꯪꯂꯛꯈꯤ ꯏꯕꯦꯝꯃ ꯅꯈꯣꯏꯁꯨ ꯑꯩꯅ ꯈꯨꯔꯨꯝꯒꯗꯕ ꯂꯩꯇꯕꯤ ꯉꯥꯛꯇꯔꯥ ꯃꯌꯥꯝ ꯑꯗꯨꯒꯤ ꯃꯔꯛꯇ ꯑꯃꯅ ꯇꯥꯗ ꯑꯩꯈꯣꯏꯗꯤ ꯏꯄꯥ ꯏꯃꯥ ꯏꯕꯨꯡ ꯏꯄ꯭ꯋꯥ ꯁꯨꯅ ꯂꯩꯕ ꯉꯥꯛꯇꯅꯤ ꯑꯗꯨꯅ ꯇꯥꯗꯅ ꯈꯨꯔꯨꯝꯒꯗꯕ ꯌꯥꯝꯃꯤ ꯇꯥꯗꯅ ꯏꯇꯥ ꯑꯁꯤꯕꯨ ꯄꯥꯝꯕꯤꯗ꯭ꯔꯤꯕ꯭ꯔꯥ ꯀꯔꯤꯅꯣ ꯍꯔꯥꯎꯕ ꯂꯩꯇ꯭ꯔꯤꯕ ꯑꯁꯤꯕꯨ ꯍꯥꯏꯔꯕꯗ ꯑꯄꯪꯅ ꯅꯈꯣꯏꯅꯗꯤ ꯈꯪꯗ꯭ꯔꯤꯕ ꯑꯩꯅꯗꯤ ꯅꯈꯣꯏ ꯄꯨꯝꯅꯃꯛ ꯂꯣꯏꯅ ꯅꯨꯡꯁꯤꯔꯨꯔꯦ ꯍꯦꯛ ꯍꯥꯏꯔꯛꯈꯤ ꯂꯩꯁꯥꯕꯤꯁꯤꯡ ꯑꯗꯨ ꯍꯩꯃꯥ ꯍꯥꯏꯅꯔꯒ ꯃꯔꯩ ꯇꯤꯡꯊꯣꯛꯅꯗꯨꯅ ꯀꯟꯅ ꯅꯣꯛꯄ ꯍꯧꯔꯛꯈꯤ ꯃꯗꯨꯗ ꯑꯄꯪꯅ ꯀꯔꯤꯒꯤꯅꯣ ꯏꯕꯦꯝꯃꯁꯤꯡꯅ ꯑꯩꯅ ꯑꯁꯦꯡꯕ ꯍꯥꯏꯖꯔꯒ ꯀꯔꯤꯒꯤ ꯅꯣꯛꯅꯕꯤꯔꯤꯕꯅꯣ ꯋꯥꯗꯨꯗ ꯂꯩꯁꯥꯕꯤ ꯑꯃꯅ ꯍꯣ ꯇꯥꯗ ꯑꯩꯈꯣꯏ ꯃꯌꯥꯝ ꯑꯁꯤꯕꯨ ꯇꯥꯗꯅ ꯀꯔꯤ ꯁꯨꯗꯨꯅ ꯊꯥꯛꯄꯤꯒꯗꯧꯔꯤꯕꯅꯣ ꯍꯪꯂꯛꯈꯤ ꯃꯗꯨꯗ ꯑꯄꯪꯅ ꯍꯣ ꯏꯕꯦꯝꯃ ꯂꯥꯏꯅ ꯌꯥꯠꯄ ꯈꯌꯥꯠꯄꯨ ꯆꯥꯗꯅ ꯁꯤ ꯍꯥꯏꯕꯁꯤ ꯑꯃꯠꯇ ꯇꯥꯗꯕꯅꯤ ꯍꯥꯏꯔꯛꯈꯤ ꯑꯄꯪꯒꯤ ꯃꯣꯂꯤ ꯃꯣꯂꯤ ꯉꯥꯡꯕ ꯋꯥꯐꯝ ꯑꯗꯨ ꯇꯥꯔꯒ ꯂꯩꯁꯥꯕꯤꯁꯤꯡ ꯑꯗꯨꯅ ꯀꯔꯤ ꯅꯤꯄꯥꯅꯣ ꯃꯣꯂꯤ ꯃꯣꯂꯤ ꯉꯥꯡꯕꯕꯨ ꯑꯣꯟꯊꯣꯛꯅ ꯍꯩꯈ꯭ꯔꯦꯗ ꯍꯥꯏꯔꯛꯈꯤ ꯂꯩꯁꯥꯕꯤꯁꯤꯡ ꯑꯗꯨꯅ ꯃꯥꯅ ꯉꯥꯡꯕ ꯇꯥꯅꯤꯡꯗꯨꯅ ꯑꯃꯅ ꯑꯃꯨꯛ ꯉꯥꯡꯉꯤ ꯑꯃꯅ ꯑꯃꯨꯛ ꯍꯪꯉꯤ ꯃꯗꯨꯗ ꯑꯄꯪ ꯑꯗꯨꯁꯨ ꯐꯅꯗꯨꯝ ꯅꯨꯡꯉꯥꯏꯕ ꯄꯣꯛꯂꯗꯨꯅ ꯃꯈꯣꯏꯒ ꯋꯥꯔꯤ ꯁꯥꯗꯨꯅ ꯂꯩꯔꯦ ꯃꯃꯩꯊꯪꯗ ꯑꯄꯪꯅ ꯏꯕꯦꯝꯃꯁꯤꯡ ꯑꯩꯗꯤ ꯅꯤꯡꯊꯧꯒꯤ ꯃꯆꯥ ꯏꯕꯦꯝ ꯑꯗꯨ ꯍꯥꯟꯅ ꯑꯃꯨꯛꯇ ꯎꯅꯔꯨꯈꯤꯒꯦ ꯑꯩꯅ ꯑꯉꯥꯡ ꯑꯣꯏꯔꯤꯉꯩꯗꯒꯤ ꯍꯧꯅ ꯑꯩꯗꯤ ꯅꯤꯡꯊꯧꯒꯤ ꯃꯆꯥ ꯂꯧꯒꯅꯤ ꯍꯥꯏꯗꯨꯅ ꯂꯩꯖꯔꯛꯄꯅꯤ ꯑꯗꯨꯅ ꯑꯩꯍꯥꯛ ꯅꯤꯡꯊꯧꯒꯤ ꯃꯆꯥ ꯏꯕꯦꯝꯃꯕꯨ ꯍꯥꯟꯅ ꯎꯅꯖꯕ ꯄꯥꯝꯃꯤ ꯅꯈꯣꯏ ꯑꯩꯉꯣꯟꯗ ꯁꯥꯎꯔꯒꯅꯨ ꯑꯩꯒꯤ ꯁꯥꯗꯣꯡ ꯑꯣꯏꯔꯤꯕ ꯁꯥꯃꯨ ꯑꯁꯤ ꯇꯣꯡꯗꯨꯅ ꯃꯆꯥ ꯏꯕꯦꯝꯃ ꯎꯅꯔꯨꯈꯤꯒꯦ ꯍꯥꯏꯔꯛꯈꯤ ꯃꯥꯒꯤ ꯋꯥꯗꯨ ꯇꯥꯔꯒ ꯂꯩꯁꯥꯕꯤꯁꯤꯡ ꯑꯗꯨꯅ ꯍꯥꯏꯔꯛꯈꯤ ꯍꯣ ꯇꯥꯗ ꯑꯩꯈꯣꯏꯅ ꯇꯥꯗꯒꯤꯗꯃꯛ ꯄꯤꯅꯤꯡꯂꯤꯕ ꯏꯇꯥ ꯑꯁꯤꯁꯨ ꯅꯤꯡꯊꯧꯒꯤ ꯃꯆꯥꯅꯤ ꯃꯥꯕꯨ ꯂꯧꯕꯤꯌꯨ ꯋꯥꯗꯨ ꯇꯥꯔꯒ ꯊꯦꯡꯒꯨ ꯇꯣꯡꯕ ꯅꯤꯄꯥ ꯑꯗꯨꯅ ꯅꯈꯣꯏꯅ ꯍꯥꯏꯔꯤꯕꯗꯨ ꯑꯆꯨꯝꯕ꯭ꯔꯥ ꯃꯍꯥꯛꯇꯤ ꯀꯔꯝꯅ ꯅꯤꯡꯊꯧꯅ ꯄꯣꯛꯄꯅꯣ ꯀꯔꯤ ꯃꯃꯤꯡ ꯀꯧꯕꯒꯦ ꯍꯪꯂꯛꯈꯤ ꯂꯩꯁꯥꯕꯤꯁꯤꯡꯅ ꯇꯥꯗ ꯏꯇꯥ ꯑꯗꯨꯒꯤ ꯄꯥꯕꯨꯡ ꯑꯗꯨ ꯃꯃꯤꯡ ꯅꯤꯡꯊꯧ ꯍꯥꯏꯅ ꯃꯌꯥꯝꯅ ꯀꯧꯅꯩ ꯃꯍꯥꯛꯅ ꯂꯩꯔꯝꯕꯁꯤ ꯈꯨꯟ ꯑꯁꯤꯗꯅꯤ ꯇꯥꯗꯅ ꯏꯇꯥ ꯑꯁꯤꯕꯨ ꯂꯧꯕꯤꯔꯕꯗꯤ ꯇꯥꯗꯒꯤ ꯃꯤꯡ ꯆꯠꯄ ꯑꯣꯏꯒꯗꯧꯔꯤꯕꯅꯤ ꯍꯥꯏꯔꯛꯈꯤ ꯑꯄꯪ ꯑꯗꯨꯅ ꯏꯕꯦꯝ ꯑꯁꯤꯕꯨ ꯅꯤꯡꯊꯧꯒꯤ ꯃꯆꯥꯅꯤ ꯍꯥꯏꯕ ꯑꯩꯗꯤ ꯅꯤꯡꯊꯧꯒꯤ ꯃꯆꯥꯅꯨꯄꯤ ꯍꯥꯏꯕꯁꯤꯗꯤ ꯃꯤꯅ ꯉꯥꯡꯅꯕ ꯇꯥꯕꯗ ꯂꯩꯁꯥꯕꯤꯁꯤꯡꯗꯒꯤ ꯇꯣꯉꯥꯟꯕ ꯑꯃ ꯑꯣꯏꯔꯕꯣꯏ ꯅꯤꯡꯉꯤ ꯑꯩꯅ ꯈꯜꯂꯝꯕ ꯑꯗꯨꯒꯗꯤ ꯑꯣꯟꯅꯔꯦ ꯍꯥꯏꯔꯛꯈꯤ ꯇꯥꯗ ꯀꯔꯤꯗ ꯑꯣꯟꯅꯔꯤꯕꯅꯣ ꯅꯤꯡꯊꯧꯒꯤ ꯃꯆꯥꯅꯨꯄꯤ ꯍꯥꯏꯕ ꯏꯕꯦꯝꯃ ꯑꯗꯨꯁꯨ ꯑꯩꯈꯣꯏꯒꯨꯝꯕ ꯃꯤꯅꯤ ꯆꯞ ꯃꯥꯟꯅꯕꯅꯤ मासु मीनी माना अमा तोप नती मासु मीनी माना हेनबा हाइबबु मादी नुंगाइबा इमुंगदा पोकपनिना थाबक सुदबा अदुदी माना हेली अदुगा अइखोइगी इपन निंगथौ कौबा अदुगी मजाइबे मासिदी अइखोइगुम थाबक इंखांग कन्ना सुदुना मासा फना नुंगाइना लैरिबसिनी हाइरखी वादु तारगा पंगना इबे मखोय अइदी निंगथौगी मजाइबे मादुना नाखोइ मयामदगी हेना अटोपो ओइना लैबो ओइरबोइ निंगलोरे मागसु नाखोइगुम मौंग मतौ सब मानरबदी नाखोइ मयामगे मरक्तगी फज्जबा अमा खनबा तारेदना हाइरगा महाक तुमिन्ना वा ngang लैरिङाइदा अहल ओइरबी नुपी अमा लाक्लमी महाकना लैसाबीसिंगदु येंगलदुना इबेमा नाखोइ मयामदी करी तौरिबनो हंगलखी अदुगा लुख्राबीगी मचानुपी अदुदा येंगलगा निंगथौगी मचानुपी नंगसु यावरिब्रा हेक हाइरखी लुख्राबी मचानुपी अदुना होय इने अइसु यावरि हाइना खुमी मदुदा अपंगना हाइ महाक असि मखोइना हाइबा सोइद्रे महाक निंगथौगी मचानी अइना थिरकलिबसि महाक असिबु ओइबा तारे लैसाबीसिंग असिना हाइरिबसि अचुम्बा ओइबा तारे खनबा हरकले मदुदा अपंग अदुना इबेमा खोय नखोइ लेहौरो अइहाक राजकुमारी उनबा थेंख्रे चलगे हाइदुना कदर तौरखी मागे मौंग मतौ ngangnaba nungaiba aduda laisabisinga aduna ho tada nahapu karamba mino tadadi minungsi khangdaba mita oina tawida nasanoi bi aikoina tadabu nungsijaduna pamjaduna aikoi mayamgi manungdagi tadana pambiba ma khanbiro hairabasu yabidi natraga ningthaugi macha pambirabasu ita asi lobiro hairabasu yaningdi minungsi khangdaba tadani shausinaduna laisa mayamdu yengnaraduna ita sa chatlasi asiguma minungsi khangdaba nipagi manakta
amu hana laiduna wa ngangnaba haunadi hairaki maduda apang aduna sonthangna solakhi nakhoinadi khangsu khangdana aibu minusi khangdaba mini hairi aduga aidi kanana phabanu pino kanana phajabino haibadu matau karamna khangadoribano aingodadi yamna lubo wafamni sonthangna haiba wafam madu taraga laishabising aduna hotada ningthaugi machanupi Rajkumari pambiba ibungo satpiro hek hairaklabada apangna ibe amasing nakhoina di khangdriba nakhoi mayam asigi manungda karambana afabi nupino karambana phajabino haibadu karamna khangadoribano aidi madu khangdabana khanpham khangdaduna laiba sida nakhoina aibu apangbani minungsi leitaba misakni haina saibire aisu nakhoi mayam asigi manungdagi karamnabu khangadoribano khanduna wana lairibani hek haire matang aswaida warisigi ahanba saruk loisinjare ani suba sarukta mayamga punha muk thengnaminarasi